ꯀꯩꯅꯣ ꯌꯥꯝꯕꯨꯡ ꯅꯪ ꯍꯥꯏꯗꯨꯕꯣ? ꯃꯗꯨ ꯑꯩ ꯌꯥꯕ ꯉꯝꯃꯣꯏ꯫ ꯊꯣꯏ, ꯅꯪ ꯑꯩꯅ ꯍꯥꯏꯁꯤ ꯌꯥꯔꯣꯏꯗ꯭ꯔꯣ? ꯍꯥ? ꯅꯪ ꯑꯩꯒꯤ ꯋꯥꯁꯤ ꯇꯥꯔꯣꯏꯗ꯭ꯔꯕ? ꯉꯝꯃꯣꯏꯀꯣ, ꯑꯩ ꯉꯝꯃꯣꯏ꯫ ꯀꯩꯅꯣ ꯅꯪ ꯈꯜꯂꯤꯗꯨꯕꯣ? ꯑꯣ, ꯑꯗꯨꯗꯤ ꯅꯪꯅ ꯑꯩ ꯅꯨꯡꯁꯤ ꯍꯥꯏꯁꯤꯗꯤ ꯃꯁꯤ ꯇꯥꯅꯕ ꯑꯣꯏꯔꯦ꯫ ꯑꯁ, ꯌꯥꯝꯕꯨꯡ, ꯑꯩꯒꯤꯁꯨ ꯈꯤꯇꯗꯤ ꯈꯜꯂꯨꯕ ꯅꯪꯕꯣ꯫ ꯑꯣ, ꯅꯪꯒꯤ ꯈꯟꯗꯕꯩꯔꯣ ꯑꯩꯅ ꯉꯁꯥꯏꯗꯒꯤ ꯍꯥꯏꯔꯤ ꯃꯌꯥꯝꯁꯦ? ꯍꯥ? ꯑꯣ, ꯑꯗꯨꯃꯥꯏ ꯍꯥꯏꯅꯕ꯭ꯔꯥ? ꯑꯩꯁꯦ ꯀꯣꯜ ꯂꯤꯛ ꯐꯦꯡꯒꯦ, ꯆꯥꯛ ꯊꯣꯡꯒꯦ, ꯋꯥꯏ ꯇꯩꯒꯦ, ꯐꯤ ꯁꯨꯒꯦ, ꯁꯨꯃꯥꯏ ꯍꯥꯏꯅꯕ꯭ꯔꯕ ꯅꯨꯡꯁꯤꯔꯗꯤ? ꯑꯥꯏ, ꯃꯆꯤꯟ ꯃꯆꯥꯁꯦ ꯑꯗꯨꯝ ꯀꯕꯣꯛ ꯄꯣꯛꯑ ꯂꯩꯃꯦ ꯃꯁꯦ꯫ ꯑꯗꯨ ꯍꯥꯏꯔꯤꯕꯗꯣ ꯅꯪ ꯋꯥꯍꯟꯅꯤꯡꯗꯕꯩ ꯅꯠꯇ꯭ꯔꯕ? ꯌꯥꯔꯦꯀꯣ ꯌꯥꯝꯕꯨꯡ, ꯏꯃꯥ ꯍꯣꯏꯅ ꯎꯔꯒ ꯑꯩꯁꯦ ꯀꯔꯤꯅꯦꯅ ꯍꯥꯏꯕꯤꯈꯤꯗꯣꯏꯅꯣꯕ? ꯅꯁꯨꯡ ꯅꯃꯥꯟꯅꯕꯈꯩꯅ ꯎꯈꯤꯕꯒ ꯊꯣꯛꯑꯗꯤ, ꯑꯁ, ꯑꯣꯟꯊꯣꯛꯄ ꯐꯤꯕꯝ ꯑꯃ ꯆꯥꯔꯣꯏꯗꯧꯔꯤ꯫ ꯅꯨꯄꯥ ꯅꯪꯕꯨ꯫ ꯌꯥꯝꯕꯨꯡ, ꯑꯝ ꯇꯧꯔꯅꯨ, ꯀꯩꯗꯧꯔꯒꯦ? ꯉꯥꯛꯇꯪꯗꯤ ꯂꯦꯞꯄꯣꯗꯅ ꯅꯆꯤꯟꯗꯣ꯫ ꯃꯁꯤ ꯃꯆꯤꯟꯁꯦ ꯇꯦꯅꯋꯥ ꯃꯆꯥꯗꯨ ꯃꯉꯥꯏꯔꯦꯕ꯫ ꯉꯁꯥꯏꯗꯒꯤꯅꯤ ꯄꯦꯐꯥ ꯄꯦꯐꯥ꯫ ꯑꯁ, ꯁꯦ, ꯑꯃ ꯍꯟꯗꯣꯛꯑꯁꯤ꯫ ꯐꯤꯗꯨ ꯑꯝꯇ ꯂꯧꯒꯦ꯫ ꯑꯩ ꯐꯤ ꯁꯨꯕ ꯊꯦꯡꯉꯦ꯫ ꯂꯣꯏꯔꯒ ꯃꯤ ꯆꯥꯛ ꯑꯃꯨꯛ ꯊꯣꯡꯗꯣꯏꯅꯦ꯫ ꯑꯥꯏ, ꯆꯥꯅꯅꯒ ꯂꯧꯒꯦ ꯇꯧꯋꯤꯅꯦ꯫ ꯑꯝ ꯆꯠꯂꯨꯀꯣ꯫ ꯌꯥꯝꯕꯨꯡ ꯑꯩꯁꯦ ꯃꯤꯅ ꯃꯋꯥꯁꯤꯗꯕꯨ ꯐꯤ ꯁꯨꯍꯜꯂꯦ, ꯆꯥꯛ ꯊꯣꯡꯍꯜꯂꯦ ꯍꯥꯏꯕ ꯇꯥꯔꯦꯃꯤ꯫ ꯃꯈꯣꯏ ꯃꯊꯧ ꯀꯩ ꯂꯩꯔꯗꯅ? ꯅꯪꯅ ꯅꯍꯥꯟꯒꯩ ꯇꯧꯕꯗꯨꯗꯗꯤ ꯅꯣꯡꯇ ꯌꯦꯡꯁꯤꯜꯂꯝꯃꯣꯏꯅꯦ꯫ ꯏꯁ, ꯑꯗꯨꯒ ꯑꯩꯅ ꯉꯁꯤꯈꯛ ꯅꯪꯅ ꯅꯁꯥ ꯉꯝꯗꯗꯅ ꯂꯩꯕꯩ ꯇꯧꯕꯁꯤꯗꯗꯤ ꯋꯥ ꯉꯥꯡꯉꯛꯇꯣꯏꯅꯦꯕ꯫ ꯊꯧꯗꯤ ꯌꯥꯝ ꯂꯩꯇꯕꯖꯥꯠꯅꯤ꯫ ꯑꯗꯨ ꯑꯣꯏꯔꯁꯨ ꯌꯥꯝꯕꯨꯡ, ꯅꯨꯄꯤꯅꯦ ꯑꯩꯁꯦ, ꯏꯃꯨꯡꯁꯤꯒꯤ ꯃꯧ꯫ ꯑꯗꯨꯅꯅꯦ ꯑꯩ ꯇꯧꯖꯒꯦ ꯍꯥꯏꯔꯤꯁꯦ꯫ ꯏꯇꯨ ꯑꯣꯏꯕꯒꯤ ꯅꯠꯇ꯭ꯔꯣ ꯅꯪ ꯉꯁꯤꯗꯤ ꯄꯣꯊꯥꯔꯣ, ꯉꯁꯤꯗꯤ ꯑꯩ ꯇꯧꯔꯒꯦ ꯍꯥꯏꯁꯦ? ꯑꯃ ꯉꯥꯏꯈꯣꯅꯦ, ꯀꯅꯥꯅ ꯀꯩ ꯍꯥꯏꯒꯦꯕ? ꯆꯥꯛꯈꯨꯝ ꯏꯃꯨꯡ ꯄꯨꯕ ꯅꯨꯄꯤ ꯈꯛꯀꯤ ꯑꯣꯏꯒꯗꯕꯅꯦꯅ꯫ ꯑꯩꯅ ꯇꯧꯔꯤꯁꯦ ꯅꯪꯒꯤꯅꯤ, ꯅꯪꯒꯤ꯫ ꯑꯄꯪꯕꯤꯁꯤꯗꯤ ꯃꯤꯒꯤ ꯃꯤꯋꯥꯒ ꯇꯥꯔꯨꯅꯨꯀꯣ ꯊꯣꯏ꯫ ꯀꯥꯟꯅꯗꯕꯗ꯫ ꯐꯔꯦꯁꯦ, ꯑꯩ ꯊꯦꯡꯈ꯭ꯔꯦ ꯄꯨꯡꯁꯦ꯫ ꯑꯣꯟꯊꯣꯛꯄꯅꯤꯗ, ꯆꯠꯇ ꯆꯠꯈꯤꯅꯦ ꯃꯁꯦ꯫ ꯆꯨꯝꯕꯨꯗꯤ ꯆꯨꯝꯃꯤꯗ, ꯌꯥꯝꯕꯨꯡꯅ ꯍꯥꯏꯔꯤꯁꯤꯁꯨ꯫ ꯑꯃꯔꯣꯝꯗꯗꯤ ꯑꯩꯁꯦ ꯀꯌꯥꯗ ꯂꯥꯏꯕꯛ ꯐꯔꯤꯕ, ꯄꯨꯟꯁꯤ ꯆꯨꯞꯄ ꯐꯪ ꯇꯧꯖꯕ ꯑꯣꯏꯖꯒꯦꯀꯣ꯫ ꯌꯥꯝꯕꯣ, ꯅꯪꯒꯤ ꯃꯤꯅꯨꯡꯁꯤꯁꯦ꯫